ꯃꯤ ꯀꯌꯥ ꯁꯤꯔꯕ, ꯌꯨꯝ ꯀꯌꯥ ꯃꯩ ꯊꯥꯔꯕ ꯃꯐꯝꯗꯨꯗꯒꯤ ꯄꯨꯊꯣꯔꯛꯏꯗꯣ, ꯑꯗꯨꯒ ꯐꯤ ꯁꯦꯠꯆꯜꯂꯒ ꯃꯌꯨꯝ ꯃꯌꯨꯝ ꯌꯧꯅ ꯊꯥꯔꯝꯃꯤꯕꯗꯣ, ꯑꯩꯈꯣꯏꯒꯤ ꯃꯩꯇꯩꯒꯤ ꯏꯃꯥ ꯃꯩꯔꯥ ꯄꯥꯏꯕꯤꯁꯤꯡ ꯑꯃꯗꯤ ꯀ꯭ꯂꯕꯀꯤ ꯅꯍꯥꯁꯤꯡꯕꯨꯅꯦ꯫ ꯆꯍꯤ 15 ꯆꯨꯞꯅ ꯂꯩꯉꯥꯛ ꯁꯥꯁꯟ ꯄꯥꯏꯈ꯭ꯔꯕ ꯀꯪꯒ꯭ꯔꯦꯁꯅ ꯑꯃꯨꯛ ꯍꯟꯅ ꯂꯩꯉꯥꯛ ꯄꯥꯏꯅꯕ ꯍꯣꯠꯅꯕꯗ ꯁ꯭ꯇꯦꯠ ꯑꯁꯤꯒꯤ ꯀꯨꯀꯤ ꯏꯆꯟ ꯑꯅꯤꯒꯤ ꯐꯤ ꯊꯣꯡꯗꯕ ꯚꯤꯗꯤꯑꯣ ꯐꯨꯇꯦꯖ ꯄꯥꯔꯂꯤꯌꯥꯃꯦꯟꯠ ꯍꯧꯔꯝꯗꯥꯏꯗ ꯚꯥꯏꯔꯦꯜ ꯆꯠꯍꯟꯗꯨꯅ ꯃꯅꯤꯄꯨꯔꯕꯨ ꯌꯣꯟꯈꯤꯕ ꯏꯀꯥꯏ ꯐꯤꯔꯨꯛ ꯈꯨꯝꯍꯟꯈꯤ ꯍꯥꯏꯅ ꯆꯤꯐ ꯃꯤꯅꯤꯁꯇꯔ ꯑꯦꯟ ꯕꯤꯔꯦꯟꯅ ꯃꯔꯥꯜ ꯁꯤꯈ꯭ꯔꯦ꯫ ꯉꯁꯤ ꯚꯥꯔꯇꯤꯌ ꯖꯅꯇꯥ ꯌꯨꯕ ꯃꯣꯔꯆꯥ ꯃꯅꯤꯄꯨꯔ ꯄ꯭ꯔꯗꯦꯁꯅ ꯁꯤꯟꯗꯨꯅ ꯅꯤꯇꯥꯏꯄꯥ ꯆꯨꯊꯦꯛꯇ ꯂꯩꯕ ꯊꯝꯕꯥꯜ ꯁꯪꯂꯦꯟꯗ ꯄꯥꯡꯊꯣꯛꯈꯤꯕ ꯌꯨꯕ ꯁꯝꯃꯦꯂꯟꯒꯤ ꯊꯧꯔꯝꯗ ꯋꯥꯐꯝ ꯑꯁꯤ ꯆꯤꯐ ꯃꯤꯅꯤꯁꯇꯔꯅ ꯐꯣꯡꯗꯣꯛꯈꯤꯕꯅꯤ꯫ ꯉꯁꯤꯒꯤ ꯊꯧꯔꯝ ꯑꯗꯨꯗ ꯄꯋꯥꯔ ꯃꯤꯅꯤꯁꯇꯔ Th Biswajit, BJP Manipur ꯄ꯭ꯔꯗꯦꯁꯀꯤ ꯄ꯭ꯔꯁꯤꯗꯦꯟꯠ ꯑꯦ ꯁꯔꯗꯥ, BJPꯒꯤ ꯚꯥꯏꯁ ꯄ꯭ꯔꯁꯤꯗꯦꯟꯠ ꯅꯣꯡꯊꯣꯝꯕꯝ ꯅꯤꯕꯁ, BJP Manipur ꯑꯃꯗꯤ ꯅꯥꯒꯥꯂꯦꯟꯒꯤ ꯖꯦꯅꯔꯦꯜ ꯁꯦꯀ꯭ꯔꯦꯇꯔꯤ ꯑꯕꯦ ꯀꯨꯃꯥꯔ ꯒꯤꯔꯤ, BJYM national secretary ꯅꯤꯡꯊꯧꯖꯝ ꯅꯣꯡꯄꯣꯛ ꯉꯥꯟꯕꯅ ꯁꯔꯨꯛ ꯌꯥꯈꯤ꯫ ꯆꯤꯐ ꯃꯤꯅꯤꯁꯇꯔ ꯑꯦꯟ ꯕꯤꯔꯦꯟꯅ ꯃꯈꯥ ꯇꯥꯔꯛ